ꯏꯟꯇꯔꯅꯦꯠ ꯑꯃ ꯑꯃꯗ ꯊꯥꯏꯂꯦꯟꯒꯤ ꯋꯥꯔꯤ ꯑꯁꯦ, ꯕꯦꯡꯀꯣꯛꯀꯤ ꯋꯥꯔꯤ ꯑꯁꯦ ꯌꯥꯝꯅ ꯅꯩꯅꯩ ꯑꯃꯁꯨꯡ ꯊꯥꯏꯂꯦꯟ ꯕꯦꯡꯀꯣꯛ ꯑꯁꯤꯗ ꯀꯔꯤꯅꯣ ꯂꯩꯔꯤꯁꯦ? ꯕꯦꯡꯀꯣꯛ ꯑꯁꯤ ꯌꯥꯝ ꯁꯥꯊꯤꯅ ꯄ꯭ꯔꯤꯊꯤꯕꯤꯒꯤ ꯃꯤꯁꯤꯡꯅ ꯆꯠꯄꯒꯤ ꯀꯣꯏꯕꯒꯤ ꯌꯥꯝꯅ ꯏꯝꯄꯣꯔꯇꯦꯟ ꯃꯐꯝꯅꯤ ꯍꯥꯏꯔꯤꯁꯦ, ꯃꯁꯤ ꯇꯁꯦꯡꯅ ꯑꯣꯏꯔꯤꯕ꯭ꯔꯥ ꯑꯃꯁꯨꯡ ꯃꯁꯤꯗ ꯀꯅꯥ ꯀꯅꯥ ꯆꯠꯂꯨꯕ ꯌꯥꯎꯔꯒꯦ? ꯕꯦꯡꯀꯣꯛ ꯑꯁꯤ ꯅꯥꯏꯠ ꯂꯥꯏꯐꯀꯤꯗꯃꯛꯇ ꯌꯥꯝꯅ ꯐꯥꯎꯏ ꯍꯥꯏꯔꯤ꯫ ꯕꯦꯡꯀꯣꯛꯇ ꯃꯐꯝ ꯈꯔ ꯂꯩꯁꯤꯅꯤ, ꯃꯁꯤꯗ ꯅꯨꯃꯤꯗꯥꯡ ꯑꯣꯏꯈ꯭ꯔꯦ ꯅꯠꯇ꯭ꯔꯒ ꯑꯍꯤꯡꯅꯤ ꯍꯥꯏꯕꯒꯁꯤ ꯂꯩꯇꯕ, ꯑꯣꯜꯋꯦꯖ ꯔꯪꯒꯤꯅꯤ ꯅꯥꯏꯠ, ꯀꯂꯔꯐꯨꯜ ꯅꯥꯏꯠ꯫ ꯃꯁꯤꯗ ꯃꯤꯁꯤꯡꯁꯦ ꯑꯣꯜꯋꯦꯖ ꯁꯣꯞ ꯑꯣꯄꯦꯟ ꯑꯣꯏꯕ ꯑꯃꯗꯤ ꯀꯣꯏꯕ ꯁꯥꯟꯕ ꯃꯁꯤ ꯌꯥꯝ ꯇꯧꯏ ꯍꯥꯏꯔꯤ꯫ ꯑꯗꯨꯒ ꯕꯦꯡꯀꯣꯛ ꯑꯁꯦ ꯄꯣꯠ ꯑꯍꯨꯝꯒꯤꯗꯃꯛꯇ ꯄ꯭ꯔꯤꯊꯤꯕꯤꯅ ꯌꯥꯝꯅ ꯀꯟꯅ, ꯄ꯭ꯔꯤꯊꯤꯕꯤꯒꯤ ꯃꯤꯁꯤꯡꯅ, ꯇꯨꯔꯤꯁꯁꯤꯡꯁꯤꯕꯨ ꯌꯥꯝ ꯑꯦꯇ꯭ꯔꯦꯛ ꯇꯧꯔꯤꯁꯦ꯫ ꯑꯃꯅ ꯅꯥꯏꯠ ꯂꯥꯏꯐ, ꯃꯁꯤꯗ ꯗꯤꯁꯀꯣ ꯕꯥꯔ, ꯊꯛꯐꯝ ꯆꯥꯐꯝ ꯑꯁꯤ ꯑꯃꯠꯇ ꯋꯥꯠꯇꯦ ꯁꯤꯅꯤ, ꯑꯃꯁꯨꯡ ꯇꯧꯅꯤꯡꯕ ꯀꯌꯥꯁꯦ ꯇꯧꯕ ꯐꯪꯕ ꯑꯗꯨꯒꯨꯝꯕ ꯃꯐꯝ ꯀꯌꯥ ꯂꯩ ꯕꯦꯡꯀꯣꯛ ꯑꯁꯤꯗ꯫ ꯃꯁꯤꯒ ꯂꯣꯏꯅꯅ ꯃꯈꯣꯏꯒꯤ ꯁꯤ ꯕꯤꯆꯁꯤꯡꯁꯦ, ꯃꯈꯣꯏꯒꯤ ꯁꯤ ꯕꯤꯆꯁꯤꯡ ꯑꯁꯦ ꯌꯥꯝꯅ ꯀꯣꯏꯕ ꯁꯥꯟꯕ ꯑꯃꯁꯨꯡ ꯇꯨꯔꯤꯁ ꯑꯦꯇ꯭ꯔꯦꯛ ꯇꯧꯕ ꯃꯐꯝꯅꯤ, ꯑꯃꯁꯨꯡ ꯁ꯭ꯄꯥ, ꯑꯗꯨꯒ ꯃꯁꯤꯗ ꯃꯁꯥꯁꯀꯤ ꯃꯐꯝ, ꯑꯗꯨꯒ ꯀꯩ ꯀꯩꯅꯣ ꯌꯥꯝꯅ ꯂꯩ ꯍꯥꯏꯔꯤ ꯕꯦꯡꯀꯣꯛ ꯑꯁꯦ꯫ ꯁꯣ ꯕꯦꯡꯀꯣꯛꯇ ꯆꯠꯇ꯭ꯔꯤꯉꯩ ꯃꯃꯥꯡꯗ ꯄꯣꯠꯂꯝ ꯈꯔꯗꯤ ꯌꯥꯝꯅ ꯈꯪꯕ ꯃꯊꯧ ꯇꯥꯏ ꯁꯤꯅꯤ꯫ ꯃꯗꯨꯗꯤ ꯕꯦꯡꯀꯣꯛꯀꯤ ꯃꯈꯣꯏꯒꯤ ꯅꯤꯡꯊꯧꯁꯤꯡ ꯂꯩꯗꯅ, ꯃꯈꯣꯏꯒꯤ ꯍꯥꯟꯅꯗꯒꯤ ꯅꯤꯡꯊꯧꯒꯤ ꯃꯑꯣꯡꯗ ꯆꯠꯂꯛꯄ ꯑꯃꯗꯤ ꯃꯈꯣꯏꯒꯤ ꯅꯤꯡꯊꯧꯒꯤ ꯏꯃꯨꯡ ꯃꯅꯨꯡ ꯍꯧꯖꯤꯛꯁꯨ ꯂꯩ꯫ ꯑꯗꯨꯒ ꯃꯈꯣꯏ ꯑꯁꯦ ꯅꯤꯡꯊꯧꯒꯤ ꯃꯑꯣꯡꯗ ꯆꯠꯄꯅꯤ꯫ ꯑꯗꯨꯅ ꯃꯈꯣꯏꯒꯤ ꯅꯤꯡꯊꯧꯁꯤꯡ, ꯃꯈꯣꯏꯒꯤ ꯅꯤꯡꯊꯧꯒꯤ ꯐꯦꯃꯤꯂꯤꯒꯤ ꯃꯇꯥꯡꯗ ꯑꯦꯅꯤ ꯋꯥꯐꯝ ꯑꯃ ꯗꯤꯁꯀꯁꯟ ꯇꯧꯕ, ꯑꯩꯈꯣꯏꯒꯤ ꯕꯦꯛ ꯕꯥꯏꯠ ꯑꯣꯏꯕ ꯋꯥꯐꯝ ꯉꯥꯡꯉꯨꯔꯕ ꯊꯥꯏꯂꯦꯟꯗ ꯆꯠꯂꯒ, ꯃꯗꯨꯗꯤ ꯍꯤꯡꯗꯅ ꯊꯣꯔꯛꯄꯒꯤ ꯋꯥꯐꯝꯁꯤ ꯌꯥꯝꯅ ꯂꯨꯏ ꯍꯥꯏꯔꯤ꯫ ꯑꯅꯤꯁꯨꯕ ꯋꯥꯐꯝꯅ ꯕꯦꯡꯀꯣꯛꯁꯦ, ꯃꯁꯤꯗ ꯕꯨꯗꯤꯁꯀꯤ ꯃꯟꯗꯤꯔꯁꯦ ꯌꯥꯝ ꯂꯩ ꯍꯥꯏꯔꯤ, ꯌꯥꯝꯅ ꯂꯩ ꯍꯥꯏꯔꯤ꯫ ꯑꯗꯨꯒ ꯑꯗꯨꯅ ꯕꯦꯡꯀꯣꯛꯁꯦ ꯁꯤꯇꯤ ꯑꯣꯐ ꯇꯦꯝꯄꯜꯁ ꯀꯅꯤ꯫ ꯕꯦꯡꯀꯣꯛ ꯑꯁꯤꯗ ꯃꯐꯝ ꯃꯐꯝ ꯈꯨꯗꯤꯡꯗ ꯕꯨদ্ধꯒꯤ ꯇꯦꯝꯄꯜ ꯃꯁꯤ ꯌꯥꯝꯅ ꯌꯥꯝꯅ ꯂꯩꯁꯤꯅꯤ꯫ ꯑꯗꯨꯒ ꯕꯦꯡꯀꯣꯛꯀꯤ ꯃꯤꯁꯤꯡꯁꯦ ꯑꯦꯔꯥꯎꯟ 1 ꯀ꯭ꯔꯣꯔ ꯃꯨꯛꯅꯤ꯫ ꯑꯗꯨꯒ ꯕꯦꯡꯀꯣꯛꯁꯦ ꯇꯣꯇꯦꯜ ꯗꯤꯜꯂꯤꯃꯨꯛ ꯆꯥꯎꯕ ꯃꯐꯝꯅꯤ ꯍꯥꯏꯔꯤ, ꯏꯟꯇꯥꯌꯔ ꯕꯦꯡꯀꯣꯛꯁꯦ꯫ ꯑꯗꯨꯒ ꯗꯤꯜꯂꯤꯗꯅ 1.5 ꯀ꯭ꯔꯣꯔ ꯃꯨꯛꯀꯤ ꯃꯤ ꯂꯩꯕ, ꯑꯗꯨ ꯕꯦꯡꯀꯣꯛꯇꯅ 1 ꯀ꯭ꯔꯣꯔ ꯃꯨꯛꯀꯤ ꯃꯤ ꯂꯩꯕ꯫ ꯑꯗꯨꯒ ꯃꯁꯤ ꯌꯥꯝ ꯆꯥꯎꯈꯠꯁꯨ ꯆꯥꯎꯈꯠꯄ, ꯑꯗꯨꯒ ꯄ꯭ꯔꯤꯊꯤꯕꯤꯒꯤ ꯃꯐꯝ ꯃꯐꯝ ꯀꯌꯥꯗꯒꯤ ꯇꯨꯔꯤꯁꯁꯦ ꯌꯥꯝ ꯑꯦꯇ꯭ꯔꯦꯛ ꯑꯣꯏꯕ ꯃꯔꯝ ꯃꯔꯝꯅ ꯃꯁꯤꯒꯤ ꯃꯥꯔꯀꯦꯠꯁꯨ ꯑꯣꯜꯋꯦꯖ ꯍꯥꯏꯅꯤ, ꯑꯗꯨꯒ ꯄꯩꯁꯥ ꯂꯤꯀꯣꯟꯁꯨ ꯌꯥꯝꯅ ꯇꯥꯟꯕ ꯂꯩꯕ ꯐꯪꯕ ꯃꯐꯝꯅꯤ ꯍꯥꯏꯔꯤ꯫ ꯑꯗꯨꯒ ꯕꯦꯡꯀꯣꯛ ꯑꯁꯤꯗ ꯑꯦꯔꯥꯎꯟ ꯑꯦꯟꯇꯥꯌꯔ ꯊꯥꯏꯂꯦꯟꯒꯤ 10% ꯄꯣꯄꯨꯂꯦꯁꯟꯒꯤ ꯃꯤ ꯃꯁꯤꯗ ꯂꯩꯁꯤꯅꯤ꯫ ꯈꯨꯜꯂꯛꯀꯤ ꯃꯤꯁꯤꯡ, ꯂꯋꯥꯏꯒꯤ ꯃꯤꯁꯤꯡ ꯑꯁꯤꯗꯁꯨ ꯖꯣꯕ ꯐꯪꯉꯤ, ꯊꯕꯛ ꯇꯧꯐꯝꯅꯤ ꯍꯥꯏꯗꯨꯅ ꯃꯁꯤ ꯂꯣꯏ ꯐꯨꯖꯤꯟꯗꯨꯅ ꯑꯉꯝꯕ ꯕꯦꯡꯀꯣꯛꯁꯤꯗ ꯂꯩꯔꯦ꯫ ꯑꯗꯨꯒ ꯊꯥꯏꯂꯦꯟ ꯑꯁꯦ ꯃꯁꯤꯒꯤ ꯄꯣꯄꯨꯂꯦꯁꯟꯒꯤ, ꯑꯦꯟꯇꯥꯌꯔ ꯄꯣꯄꯨꯂꯦꯁꯟꯒꯤ 95%ꯁꯦ ꯕꯨද්ධ ꯙꯔꯃ ꯆꯠꯄ ꯀꯥꯡꯂꯨꯞꯅꯤ꯫ ꯑꯗꯨꯒ 1% ꯃꯨꯁꯂꯤꯝ ꯂꯩ꯫ ꯕꯦꯡꯀꯣꯛꯇꯁꯨ, ꯊꯥꯏꯂꯦꯟꯗꯁꯨ ꯃꯨꯁꯂꯤꯝ ꯂꯩ, ꯃꯁꯤꯗ 1%ꯅꯤ꯫ ꯑꯗꯨꯒ ꯍꯤꯟꯗꯨꯁꯨ ꯂꯩ, ꯍꯤꯟꯗꯨꯁꯤꯁꯨ 1%ꯅꯤ꯫ ꯑꯇꯩꯁꯤꯅ ꯑꯇꯣꯞꯄ ꯙꯔꯃ ꯆꯠꯄ, ꯈ꯭ꯔꯤꯁꯇꯤꯌꯥꯟ ꯆꯠꯄ, ꯑꯃ ꯑꯃ ꯆꯠꯄ ꯃꯁꯤꯃ ꯂꯩꯔꯦ꯫ ꯑꯗꯨꯒ ꯄꯣꯄꯨꯂꯦꯁꯟ ꯑꯁꯤꯒꯤ ꯇꯣꯇꯦꯜ 95%ꯗꯤ ꯕꯨꯙꯤꯖꯝ ꯆꯠꯄ ꯀꯥꯡꯂꯨꯞ ꯉꯥꯛꯇꯅꯤ꯫ ꯕꯦꯡꯀꯣꯛꯁꯤꯗ ꯃꯑꯣꯡ ꯃꯑꯣꯡꯒꯤ ꯎꯕ ꯐꯪꯉꯤ ꯍꯥꯏꯔꯤꯅꯦ꯫ ꯑꯩꯈꯣꯏꯒꯤ ꯑꯦꯅꯤ ꯃꯐꯝꯗ ꯆꯠꯄ ꯃꯇꯝꯗ ꯐꯤꯃꯦꯜ ꯕꯥꯊꯔꯨꯝ ꯁꯣꯝꯗ ꯂꯩꯔꯦ, ꯅꯠꯇ꯭ꯔꯒ ꯃꯦꯜꯒꯤ ꯁꯣꯝ ꯂꯩꯔꯦ꯫ ꯑꯗꯨꯕꯨ Thailand is the only country transgender ꯕꯥꯊꯔꯨꯝꯁꯨ ꯃꯈꯣꯏ ꯄꯨꯟꯅ ꯂꯩꯁꯤꯅꯤ꯫ ꯃꯁꯤꯃꯁꯨ ꯑꯁꯤꯒꯨꯝꯕ ꯊꯕꯛ ꯈꯔ ꯇꯧꯖꯥꯠꯅꯤ ꯃꯈꯣꯏꯁꯦ꯫ ꯑꯗꯨꯒ ꯊꯥꯏꯂꯦꯟꯗ ꯃꯈꯣꯏꯒꯤ ꯏꯅꯤꯡꯊꯧꯁꯤ, ꯃꯈꯣꯏꯒꯤ ꯅꯤꯡꯊꯧꯕꯨ ꯌꯥꯝꯅ ꯏꯖꯠ ꯇꯧꯏꯁꯤꯅꯤ꯫ ꯃꯈꯣꯏꯒꯤ ꯑꯆꯧ ꯑꯆꯧꯕ ꯕꯤꯜꯗꯤꯡ, ꯑꯗꯨꯒ ꯑꯣꯐꯤꯁꯤꯌꯦꯜ, ꯒꯣꯔꯃꯦꯟ ꯑꯣꯐꯤꯁꯤꯌꯦꯜ, ꯃꯁꯤ ꯄꯨꯝꯅꯃꯛ ꯑꯁꯤꯗ ꯃꯁꯤꯒꯤ ꯃꯨꯔꯇꯤ ꯊꯝꯕ, ꯑꯗꯨꯒ ꯐꯣꯇꯣ ꯊꯝꯕ, ꯃꯁꯤ ꯌꯥꯝꯅ ꯆꯠꯅꯩ ꯑꯃꯁꯨꯡ ꯌꯥꯝꯅ ꯁꯥꯊꯤꯅ ꯏꯖꯠ ꯇꯧꯏ꯫ ꯃꯈꯣꯏꯒꯤ ꯏꯅꯤꯡꯊꯧꯒꯤ ꯃꯇꯥꯡꯗ, ꯃꯈꯣꯏꯒꯤ ꯅꯤꯡꯊꯧꯒꯤ ꯑꯦꯒꯦꯟꯁꯇꯒ ꯋꯥ ꯈꯔ ꯉꯥꯡꯂꯨꯔꯕ ꯊꯥꯏꯂꯦꯟꯗ, ꯃꯁꯤꯒꯤ ꯔꯤꯄꯣꯔꯠꯀ ꯐꯪꯈ꯭ꯔꯕꯗꯤ ꯑꯗꯨꯝ ꯃꯅꯨꯡ ꯆꯪꯉꯦ ꯑꯁꯤꯅꯤ, ꯖꯦꯜꯗ ꯆꯥꯛ ꯆꯥꯔꯦ꯫ ꯑꯗꯨꯒ ꯊꯥꯏꯂꯦꯟꯒꯤ ꯑꯍꯥꯟꯕ ꯅꯤꯡꯊꯧꯗꯨꯒꯤ ꯃꯃꯤꯡ ꯏꯟꯗ꯭ꯔꯥꯅꯤꯇ꯭ꯌ, ꯁ꯭ꯔꯤ ꯏꯟꯗ꯭ꯔꯥꯅꯤꯇ꯭ꯌ ꯀꯧꯁꯤꯅꯤ꯫ ꯃꯁꯤꯅ 1238 ꯑꯗꯨꯋꯥꯏꯗ ꯊꯥꯏꯂꯦꯟꯒꯤ ꯁꯥꯝꯔꯥꯖ꯭ꯌ, ꯃꯁꯤꯒꯤ ꯀꯤꯡꯗꯝ ꯑꯁꯦ ꯃꯍꯥꯛꯅ ꯍꯧꯒꯠꯂꯛꯈꯤꯕꯅꯤ ꯁꯤꯅꯤ꯫ ꯑꯗꯨꯅ ꯉꯁꯤꯁꯨ ꯃꯥꯒꯤ ꯆꯥꯎ ꯆꯥꯎꯔꯕ ꯁ꯭ꯇꯦꯆꯨ ꯁꯥꯗꯨꯅ ꯊꯥꯏꯂꯦꯟꯒꯤ ꯑꯃꯗꯤ ꯕꯦꯡꯀꯣꯛ ꯃꯐꯝ ꯃꯐꯝ ꯀꯌꯥꯗ ꯃꯁꯤ ꯊꯠꯇꯨꯅ ꯊꯝꯃꯤꯁꯤꯅꯤ꯫ ꯁꯣ, ꯊꯥꯏꯂꯦꯟꯁꯦ ꯀꯣꯏꯕ ꯌꯥꯕ ꯃꯐꯝꯅꯤ, ꯑꯗꯨꯒ ꯏꯟꯗꯤꯌꯟꯒꯤ ꯑꯣꯏꯅ ꯊꯣꯏꯅ ꯁꯦꯟꯁꯨ ꯆꯪꯗꯕ, ꯑꯗꯨꯒ ꯚꯤꯁꯥꯁꯨ ꯊꯣꯏꯅ ꯃꯊꯧ ꯇꯥꯗꯕ ꯑꯗꯨꯒꯨꯝꯕ ꯂꯩꯕꯥꯛ ꯑꯃꯅꯤ꯫ ꯃꯁꯤꯗ ꯆꯠꯄ ꯌꯥꯏ꯫ ꯑꯗꯨꯒ ꯑꯆꯧ ꯑꯆꯧꯕ ꯀꯝꯄꯅꯤꯁꯤꯡꯒꯤ ꯃꯁꯤꯗ ꯆꯠꯂꯒ ꯃꯈꯣꯏꯒꯤ ꯐꯪꯁꯟ ꯇꯧꯐꯝ ꯑꯃꯗꯤ ꯄ꯭ꯔꯣꯒ꯭ꯔꯥꯝ ꯇꯧꯐꯝ ꯑꯣꯏ꯫ ꯄꯇꯥꯌꯥ ꯃꯃꯤꯡ ꯆꯠꯂꯤ ꯍꯥꯏ꯫ ꯃꯁꯤ ꯇꯨꯔꯤꯁꯁꯤꯡꯒꯤ ꯈ꯭ꯋꯥꯏꯗꯒꯤ ꯑꯦꯇ꯭ꯔꯦꯛꯇꯤꯚ ꯑꯣꯏꯕ ꯃꯐꯝꯅꯤ ꯍꯥꯏꯔꯦ꯫ ꯑꯩꯈꯣꯏꯗꯤ ꯆꯠꯂꯨꯗꯕꯅ ꯈꯪꯗꯦ, ꯑꯗꯨꯕꯨ ꯆꯠꯂꯨꯕꯁꯤꯡ ꯁꯣꯏꯗꯅ ꯈꯪꯂꯝꯒꯅꯤ ꯃꯁꯤꯗ ꯀꯩ ꯀꯩ ꯂꯩ ꯍꯥꯏꯕꯁꯦ꯫ ꯃꯁꯤꯗ ꯁꯦꯟꯕꯨ ꯄꯥꯏꯔꯗꯤ ꯇꯧꯅꯤꯡ ꯇꯧꯅꯤꯡꯕ ꯐꯪꯕ ꯑꯗꯨꯒꯨꯝꯕ ꯃꯐꯝꯂꯥ, ꯑꯗꯨꯒ ꯔꯦꯁꯇ꯭ꯔꯤꯛꯁꯟ ꯂꯩꯇꯕ, ꯑꯣꯄꯦꯟ ꯐ꯭ꯔꯤ ꯁ꯭ꯇꯥꯏꯜ ꯀꯣꯏꯕ ꯌꯥꯕ ꯅꯨꯡꯉꯥꯏꯕ ꯇꯧꯐꯝ ꯀꯌꯥ ꯂꯩꯕ ꯑꯗꯨꯒꯨꯝꯕ ꯃꯐꯝꯅꯤ ꯍꯥꯏꯔꯤ꯫ ꯊꯥꯏꯂꯦꯟꯒꯤ ꯅꯨꯡꯉꯥꯏꯕ ꯏꯟꯇꯔꯦꯁꯇꯤꯡ ꯐꯦꯛ ꯑꯃꯒꯅ ꯁꯨꯝ ꯑꯁꯨꯝꯅ ꯍꯥꯏ, ꯃꯗꯨꯗꯤ ꯊꯥꯏꯂꯦꯟꯒꯤ ꯃꯤꯁꯤꯡ ꯑꯁꯦ ꯅꯤꯄꯥ ꯑꯣꯏꯅ ꯄꯣꯛꯂꯗꯤ ꯃꯍꯥꯛꯀꯤ ꯂꯥꯏꯐꯀꯤ ꯑꯍꯥꯟꯕ ꯆꯍꯤ ꯈꯔ ꯃꯈꯣꯏꯒꯤ ꯕꯨদ্ধꯒꯤ ꯙꯔꯃꯗ ꯆꯪꯂꯒ, ꯕꯨদ্ধꯗꯤ ꯁꯨꯝꯁꯨ ꯑꯣꯔꯤꯖꯤꯅꯦꯜꯂꯤ ꯃꯈꯣꯏ ꯕꯨꯙꯤꯅꯤ, ꯑꯗꯨꯕꯨ ꯃꯈꯣꯏꯒꯤ ꯃꯣꯡꯛ ꯑꯣꯜꯂꯒ ꯃꯈꯣꯏ ꯙꯔꯃꯒꯤ ꯊꯕꯛ ꯊꯧꯔꯝ ꯑꯃꯗꯤ ꯁꯤꯛꯈꯥ ꯄꯨꯝꯅꯃꯛ ꯑꯁꯦ ꯂꯧꯕ ꯃꯊꯧ ꯇꯥꯏ ꯁꯤꯅꯤ꯫ ꯑꯗꯨꯕꯨ ꯍꯧꯖꯤꯛ ꯃꯁꯤ ꯀꯝꯄꯜꯁꯔꯤ ꯑꯣꯏꯔꯝꯃꯤ ꯃꯇꯝ ꯑꯃꯗ, ꯑꯗꯨꯕꯨ ꯍꯧꯖꯤꯛ ꯃꯁꯤ ꯆꯦꯟꯖ ꯇꯧꯔꯛꯈ꯭ꯔꯦ꯫ ꯑꯗꯨꯒ ꯇꯞꯅ ꯇꯞꯅ ꯃꯗꯨꯒꯤ ꯆꯠꯅꯕꯤꯗꯨ ꯂꯩꯇ꯭ꯔꯦ꯫ ꯍꯧꯖꯤꯛꯇꯤ ꯃꯣꯗꯔꯟ ꯇꯥꯏꯝꯅꯤ, ꯑꯃꯁꯨꯡ ꯃꯗꯨꯒꯤ ꯀꯝꯄꯜꯁꯔꯤ ꯂꯥꯏꯐꯀꯤ ꯄꯥꯔꯠ ꯑꯃ ꯕꯨꯙꯤꯁ ꯃꯣꯡꯛ ꯀꯨꯝꯅ ꯂꯦꯟꯕꯒꯤ ꯁꯤꯁꯇꯦꯝ ꯑꯗꯣ ꯍꯧꯖꯤꯛ ꯆꯠꯅꯗ꯭ꯔꯦ ꯁꯤꯅꯤ꯫ ꯍꯥꯟꯅꯗꯤ ꯃꯁꯤ ꯀꯝꯄꯜꯁꯔꯤ ꯑꯣꯏꯔꯝꯂꯤ ꯍꯥꯏꯅꯁꯨ ꯍꯥꯏꯅꯩ꯫ ꯑꯗꯨꯒ ꯊꯥꯏꯂꯦꯟꯁꯦ ꯍꯥꯟꯅꯒꯤ ꯑꯗꯨ ꯅꯠꯇꯦ, ꯌꯥꯝ ꯁꯥꯊꯤꯅ ꯍꯥꯏ-ꯐꯥꯏ ꯇꯦꯛꯅꯣꯂꯣꯖꯤꯒꯤ ꯑꯗꯨꯒꯨꯝꯕ ꯁꯤꯇꯤ ꯑꯣꯏꯈ꯭ꯔꯦ ꯁꯤꯅꯤ꯫ ꯑꯗꯨꯒ ꯃꯐꯝ ꯃꯐꯝ ꯀꯌꯥꯗꯒꯤ ꯃꯈꯣꯏ ꯑꯁꯦ ꯃꯐꯝ ꯑꯁꯤ ꯂꯥꯛꯄꯅꯤꯅ ꯄꯇꯥꯌꯥ ꯆꯠꯄꯒꯤ, ꯑꯦꯌꯥꯔꯄꯣꯔꯠꯇꯒꯤ ꯆꯠꯄꯒꯤ ꯁꯤꯁꯇꯦꯝ ꯀꯁꯦ ꯂꯣꯏꯅ ꯃꯈꯣꯏꯁꯦ ꯕꯨꯀꯤꯡ ꯇꯧꯔ ꯄꯤꯔꯤ꯫ ꯑꯗꯨꯅ ꯃꯁꯤ ꯌꯦꯡ ꯌꯥꯕ ꯃꯐꯝꯅꯤ, ꯌꯦꯡ ꯌꯥꯕ ꯃꯐꯝꯅꯤ꯫ ꯑꯗꯨꯒ ꯊꯥꯏꯂꯦꯟꯒꯤ ꯃꯈꯣꯏꯒꯤ ꯃꯣꯜꯁꯤꯡ ꯑꯁꯤꯗꯁꯨ ꯄ꯭ꯔꯤꯊꯤꯕꯤꯒꯤ ꯃꯐꯝ ꯃꯐꯝ ꯀꯌꯥꯗꯒꯤ ꯄꯣꯠꯁꯦ ꯀꯂꯦꯛꯁꯟ ꯇꯧꯔ ꯄꯨꯔꯛꯄ꯫ ꯑꯗꯨꯅ ꯃꯁꯤ ꯌꯥꯝ ꯏꯟꯇꯔꯦꯁꯇꯤꯡ ꯑꯣꯏꯕ ꯄꯣꯠ ꯌꯥꯝ ꯌꯥꯎꯔꯤ ꯁꯤꯅꯤ꯫ ꯌꯦꯡꯕ ꯌꯥꯕ, ꯇꯁꯦꯡꯅ ꯄꯩꯁꯥ ꯂꯩꯔꯗꯤ ꯊꯥꯏꯂꯦꯟ ꯑꯁꯤ ꯀꯣꯏꯕ ꯌꯥꯏ꯫ ꯑꯩꯈꯣꯏꯒꯤ ꯏꯅꯛ ꯅꯛꯅ ꯂꯩꯕ ꯃꯐꯝꯅꯤ꯫ ꯑꯗꯨꯒ ꯃꯁꯤꯗ ꯑꯩꯈꯣꯏꯅ ꯎꯗ꯭ꯔꯤꯕ, ꯈꯜꯂꯨꯗ꯭ꯔꯤꯕ ꯑꯗꯨꯒꯨꯝꯕ ꯄꯣꯠ ꯀꯌꯥ ꯃꯁꯤꯗ ꯎꯕ ꯐꯪꯒꯅꯤ ꯍꯥꯏ꯫ ꯄꯇꯥꯌꯥ ꯀꯥꯏꯁꯤꯗꯤ ꯊꯛꯄ ꯆꯥꯕ ꯑꯃ ꯑꯃꯈꯛꯁꯤꯗꯤ ꯌꯥꯝ ꯃꯔꯥꯡ ꯀꯥꯏꯅ ꯐꯪꯉꯖꯥꯠꯅꯤ꯫ ꯑꯗꯨꯒ ꯋꯥꯐꯝ ꯑꯃꯁꯨ ꯃꯦꯟꯁꯟ ꯇꯧꯔꯤ, ꯃꯗꯨꯗꯤ ꯑꯩꯈꯣꯏꯒꯤ ꯃꯨꯁꯂꯤꯝ ꯇ꯭ꯔꯥꯚꯦꯂꯔꯁꯀꯤ ꯑꯣꯏꯅ ꯃꯁꯤꯗ ꯆꯥꯕ ꯊꯛꯄꯁꯦ ꯈꯔ ꯌꯦꯡꯕ ꯃꯊꯧ ꯇꯥꯏ ꯁꯤꯅꯤ꯫ ꯃꯔꯝꯗꯤ ꯃꯁꯤꯗ ꯍꯂꯥꯜ ꯑꯣꯏꯕ ꯄꯣꯠ ꯆꯩꯁꯦ ꯐꯪꯗꯕꯒꯤ ꯋꯥꯐꯝꯅꯤ꯫ ꯍꯂꯥꯜ ꯑꯣꯏꯕ ꯆꯤꯟꯖꯥꯛꯁꯦ ꯆꯥꯕ ꯐꯪꯗꯕ ꯃꯐꯝꯅꯤ꯫ ꯃꯈꯣꯏꯗꯤ ꯕꯨꯙ ꯙꯔꯃ ꯆꯠꯄ ꯀꯥꯡꯂꯨꯞꯁꯤꯗꯤ ꯃꯈꯣꯏꯗ ꯔꯦꯁꯇ꯭ꯔꯤꯛꯁꯟ ꯂꯩꯇꯦꯗꯅ, ꯆꯤꯟꯖꯥꯛꯇ ꯃꯈꯣꯏ ꯂꯣꯏ ꯆꯥꯕ ꯌꯥꯏ, ꯆꯥꯏꯅꯤꯁ ꯗꯥꯏꯠꯅꯤ꯫ ꯑꯗꯨꯅ ꯆꯥꯕ ꯊꯛꯄꯁꯤꯗꯤ ꯈꯔ ꯇ꯭ꯔꯣꯕꯜꯅꯤ꯫ ꯑꯗꯨꯒ ꯊꯥꯏꯂꯦꯟꯗ ꯃꯈꯣꯏꯅ ꯆꯥꯗꯕꯁꯦ ꯁꯨꯡꯂꯩ ꯂꯩꯇ꯭ꯔꯦ꯫ ꯃꯈꯣꯏꯅ ꯆꯥꯗꯕ ꯄꯣꯠ ꯍꯥꯏꯁꯦ ꯊꯣꯏꯅ ꯌꯥꯎꯗꯦ ꯁꯤ꯫ ꯂꯣꯏꯅ ꯁꯥꯗ ꯑꯣꯏꯒꯦꯔꯥ, ꯉꯥꯗ ꯑꯣꯏꯒꯦꯔꯥ, ꯇꯤꯟꯗ ꯑꯣꯏꯒꯦꯔꯥ, ꯀꯥꯡ ꯑꯣꯏꯒꯦꯔꯥ, ꯂꯣꯏꯅ ꯄ꯭ꯔꯤꯊꯤꯕꯤ ꯑꯁꯤꯗ ꯑꯉꯛꯄ ꯈꯔ, ꯅꯨꯡꯉꯥꯏꯕ ꯈꯔ ꯌꯦꯡꯒꯦ ꯍꯥꯏꯔꯗꯤ ꯊꯥꯏꯂꯦꯟꯒꯤ ꯄꯇꯥꯌꯥ ꯑꯁꯣꯝꯗ ꯆꯠꯂꯨꯕ ꯌꯥꯏ, ꯀꯣꯏꯔꯨꯕ ꯌꯥꯏ ꯁꯤꯅꯤ꯫ ꯑꯗꯨꯒ ꯃꯁꯤꯗ ꯆꯠꯂꯒ ꯑꯐꯕ ꯇꯧꯔꯒ ꯍꯜꯂꯛꯄ, ꯑꯗꯨꯗꯤ ꯃꯊꯧ ꯇꯥꯏ꯫ ꯑꯗꯨꯒ ꯃꯁꯤꯗ ꯑꯣꯛꯇꯕ ꯇꯧꯅꯤꯡꯂꯦ, ꯃꯗꯨꯒꯤꯁꯨ ꯌꯥꯝꯅ ꯃꯔꯥꯡ ꯀꯥꯏꯅ ꯂꯩ ꯍꯥꯏꯅꯔꯤ, ꯑꯩꯈꯣꯏꯅꯗꯤ ꯈꯪꯗ꯭ꯔꯦ꯫ ꯑꯗꯨꯒ ꯕꯦꯡꯀꯣꯛꯇ ꯃꯈꯜ ꯃꯊꯦꯜꯒꯤ ꯀꯟꯇ꯭ꯔꯤꯒꯤ ꯆꯤꯟꯖꯥꯛ ꯐꯪꯒꯅꯤ, ꯆꯥꯏꯅꯤꯁ ꯐꯨꯗ, ꯑꯗꯨꯒ ꯆꯥꯏꯅꯤꯁꯀꯤ ꯑꯐꯥꯎ ꯑꯐꯥꯎꯕ ꯐ꯭ꯔꯨꯠꯁꯤꯡ, ꯆꯥꯏꯅꯤꯁꯁꯤ ꯐ꯭ꯔꯨꯠꯀꯤꯗꯃꯛꯇ ꯐꯥꯎꯋꯤ, ꯆꯥꯏꯅꯤꯁꯁꯦ ꯌꯥꯝ ꯍꯥꯎ ꯍꯥꯎꯔꯕ ꯐ꯭ꯔꯨꯠ ꯌꯥꯝ ꯊꯣꯛꯏꯁꯤꯅꯤ꯫ ꯑꯗꯨꯒ ꯃꯁꯤ ꯊꯥꯏꯂꯦꯟꯗ ꯑꯣꯜꯔꯦꯗꯤ ꯐꯪꯒꯅꯤ, ꯖꯄꯥꯟꯒꯤꯁꯨ ꯐꯪꯒꯅꯤ, ꯑꯗꯨꯒ ꯏꯟꯗꯤꯌꯥꯒꯤ ꯀꯨꯖꯥꯏꯟ, ꯏꯟꯗꯤꯌꯥꯒꯤ ꯆꯥꯅ ꯊꯛꯅꯕ ꯃꯁꯤꯁꯨ ꯂꯣꯏꯅ ꯐꯪꯒꯅꯤ꯫ ꯃꯐꯝ ꯃꯐꯝ ꯈꯨꯗꯤꯡꯒꯤ ꯃꯈꯜ ꯃꯊꯦꯜꯒꯤ ꯃꯍꯥꯎ ꯇꯪꯒꯦ ꯍꯥꯏꯔꯗꯤ ꯊꯥꯏꯂꯦꯟꯁꯤꯗ ꯂꯣꯏꯅ ꯑꯁꯨꯞꯄ ꯑꯣꯏꯅ ꯐꯪꯉꯤꯁꯤꯅꯤ꯫ ꯁꯦꯟ ꯈꯛ ꯄꯥꯏꯔꯒ ꯂꯣꯏꯔꯦ꯫ ꯃꯁꯤꯗ ꯀꯣꯏꯅꯤꯡꯕ ꯀꯣꯏꯕ ꯐꯪꯉꯤ꯫ ꯃꯁꯤꯗ ꯇꯧꯔꯤꯕ ꯃꯦꯂꯥꯁꯤꯡ, ꯃꯁꯤꯗ ꯇꯧꯔꯤꯕ ꯃꯁꯛ ꯃꯇꯧ ꯐꯖꯔꯕ ꯀꯟꯇ꯭ꯔꯤ ꯀꯌꯥꯒꯤ ꯂꯩꯁꯥꯕꯤ ꯑꯣꯏꯒꯦꯔꯥ, ꯄꯥꯈꯪ ꯑꯣꯏꯒꯦꯔꯥ, ꯃꯁꯤꯗ ꯎꯕ ꯐꯪꯒꯅꯤ꯫ ꯃꯈꯣꯏꯒꯤ ꯀꯜꯆꯔ, ꯇ꯭ꯔꯦꯗꯤꯁꯟ, ꯅꯨꯡꯂꯣꯜ, ꯂꯣꯜ ꯑꯃ ꯑꯃꯁꯨ ꯇꯥꯕ ꯐꯪꯒꯅꯤ꯫ ꯃꯁꯤ ꯖꯁ ꯀꯣꯏꯕ ꯌꯥꯕ ꯃꯐꯝꯅꯤ꯫ ꯃꯥꯏꯟ ꯑꯁꯦ ꯑꯩꯈꯣꯏ ꯈꯔ ꯆꯥꯎꯊꯣꯛꯄꯒꯤꯗꯃꯛꯇ ꯖꯁ ꯐꯨꯝꯕꯪꯅꯅ ꯄꯩꯁꯥ ꯄꯥꯏꯔꯒ ꯂꯩꯕꯒꯤ ꯃꯍꯨꯠꯇꯗꯤ ꯊꯥꯏꯂꯦꯟ ꯑꯁꯤ ꯑꯁꯨꯝ ꯊꯥꯏꯂꯦꯟꯒꯤ ꯃꯤꯁꯤꯡꯁꯦ ꯃꯩꯇꯩ ꯁꯛꯇꯝ ꯇꯥꯕ ꯉꯥꯛꯇꯅꯤ꯫ ꯑꯗꯨꯅ ꯃꯁꯤꯗ ꯆꯠꯈ꯭ꯔꯒ ꯃꯩꯇꯩ ꯃꯆꯥꯅ ꯆꯠꯂꯒꯗꯤ ꯑꯃꯨꯛ ꯍꯦꯟꯅ ꯃꯁꯤꯗ ꯊꯥꯏꯂꯦꯟꯒꯤ ꯃꯤꯅꯤ ꯍꯥꯏꯅ ꯁꯨꯝ ꯈꯟꯈꯤꯒꯅꯤ꯫ ꯃꯔꯝꯗꯤ ꯁꯛꯇꯝ ꯑꯗꯨ ꯆꯞ ꯆꯨꯅꯈꯤꯕ, ꯆꯥꯅꯈꯤꯕ ꯃꯣꯡꯒꯣꯂꯣꯏꯗ ꯔꯦꯁꯀꯤ ꯀꯥꯡꯂꯨꯞꯅꯤꯅ꯫ ꯑꯗꯨꯅ ꯊꯥꯏꯂꯦꯟ ꯑꯁꯤ ꯀꯣꯏꯕ ꯌꯥꯏ꯫ ꯊꯥꯏꯂꯦꯟ ꯑꯁꯤ ꯀꯣꯏꯕ ꯌꯥꯏ꯫ ꯑꯗꯨꯒ ꯃꯐꯝ ꯑꯁꯤꯒꯤ ꯀꯜꯆꯔ, ꯑꯅꯧ ꯑꯅꯧꯕ ꯄꯣꯠ, ꯃꯁꯤꯗ ꯇꯧꯔꯤꯕ ꯄꯨꯝꯅꯃꯛ ꯑꯁꯤ ꯌꯦꯡꯂꯨꯔꯒ ꯄꯨꯟꯁꯤꯗ ꯆꯥꯎꯔꯕ ꯑꯦꯛꯁꯄꯔꯤꯌꯦꯟꯁ ꯑꯃꯗꯤ ꯇꯥꯟꯁꯤꯜꯍꯧꯕ ꯌꯥꯏ ꯊꯥꯏꯂꯦꯟꯗ꯫